ꯊꯝꯖꯔꯤ HSLCꯒꯤ ꯑꯩꯈꯣꯏꯒꯤ ꯐꯦꯕ꯭ꯔꯨꯋꯥꯔꯤ ꯗꯦꯠ 28ꯇ ꯑꯩꯈꯣꯏꯒꯤ ꯐ꯭ꯔꯥꯏꯗꯦ ꯅꯨꯃꯤꯠꯀꯤ ꯆꯨꯝꯇꯪ ꯊꯝꯒꯦ ꯑꯦꯔꯤꯁ ꯕꯣꯔꯗ ꯑꯣꯐ ꯁꯦꯀꯦꯟꯗꯔꯤ ꯏꯗꯨꯀꯦꯁꯟꯒꯤꯅꯤꯀꯣ ꯀ꯭ꯂꯥꯁ 10ꯒꯤ ꯑꯦꯛꯖꯥꯝꯒꯤ ꯑꯦꯔꯤꯁ ꯔꯥꯁꯤ ꯆꯠꯂꯝꯗꯥꯏꯗ ꯄꯥꯔꯐ꯭ꯌꯨꯝꯗꯣ ꯀꯥꯞꯄꯣ ꯍꯥꯏꯕꯅꯤꯀꯣ ꯑꯦꯅꯤ ꯄꯥꯔꯐ꯭ꯌꯨꯝ ꯁꯤꯖꯤꯟꯅꯕ ꯌꯥꯏꯀꯣ ꯄꯥꯔꯐ꯭ꯌꯨꯝ ꯀꯥꯞꯄꯣ ꯑꯦꯔꯤꯁꯀꯤꯀꯣ ꯑꯗꯨꯒ ꯇꯥꯎꯔꯁ ꯔꯥꯁꯤꯒꯤꯗꯤ ꯂꯁꯤꯡ ꯈꯔ ꯃꯤꯉꯣꯟꯗ ꯗꯥꯟ ꯇꯧꯊꯣꯛꯑꯣ ꯗꯣꯅꯦꯠ ꯀꯇꯟ ꯇꯨ ꯗ ꯁꯝꯋꯥꯟ ꯀꯅꯥꯅꯣꯝꯗ ꯍꯦꯛꯇ ꯗꯥꯟ ꯇꯧꯔꯣꯀꯣ ꯑꯗꯒꯤ ꯖꯦꯃꯤꯅꯥꯏꯗꯤ ꯀꯩꯅꯣ ꯕ꯭ꯂꯦꯛ ꯗꯥꯜ ꯍꯥꯏꯗꯤ ꯑꯩꯈꯣꯏꯒꯤ ꯁꯒꯣꯜ ꯍꯋꯥꯏꯗꯣ ꯁꯒꯣꯜ ꯍꯋꯥꯏꯁꯤ ꯏꯁꯤꯡꯗ ꯂꯪꯊꯔꯝꯃꯣꯕ ꯅꯪ ꯊꯣꯛꯈꯤꯕꯗꯨꯗ ꯑꯦꯅꯤ ꯁꯤꯟꯇꯦꯛꯁꯇ ꯂꯪꯊꯔꯝꯒꯦꯔꯥ ꯇꯞꯇꯔꯥ ꯕꯛꯀꯦꯠꯇꯔꯥ ꯗ꯭ꯔꯦꯟꯗꯔꯥ ꯄꯨꯈ꯭ꯔꯤꯗꯔꯥ ꯇꯨꯔꯦꯟꯗꯔꯥ ꯑꯦꯅꯤꯋꯦꯔ ꯌꯥꯏꯀꯣ ꯍꯥꯏꯗꯤ ꯁꯒꯣꯜ ꯍꯋꯥꯏ ꯈꯔ ꯏꯁꯤꯡꯗ ꯆꯥꯏꯊꯔ ꯂꯪꯊꯣꯛꯑꯝꯃꯒ ꯆꯠꯂꯣ ꯑꯗꯨꯒꯤ ꯇꯨꯡꯗ ꯅꯝꯕꯔ 4 ꯍꯥꯏꯗꯤ ꯀꯦꯟꯁꯔ ꯔꯥꯁꯤꯒꯤꯗꯤ ꯆꯠꯂꯝꯗꯥꯏꯗ ꯂꯩꯕꯥꯛ ꯑꯦꯅꯤ ꯄ꯭ꯂꯦꯁꯇ ꯁꯨꯒꯔ ꯁ꯭ꯄꯨꯟ ꯑꯃ ꯐꯨꯝꯖꯤꯜꯂ ꯊꯅꯝꯃꯣꯕꯀꯣ ꯑꯗꯒꯤꯗꯤ ꯃꯊꯪꯗ ꯂꯤꯑꯣꯗꯤ ꯐꯖꯅ ꯏꯁꯇꯤ ꯐꯖꯅ ꯇꯛꯑꯕ ꯐꯨꯔꯤꯠꯇꯣ ꯑꯣꯔ ꯌꯣꯔ ꯗ꯭ꯔꯦꯁꯇꯣ ꯄ꯭ꯔꯦꯁ ꯇꯧꯔꯒ ꯇꯧꯕ ꯑꯣꯏꯕ ꯑꯗꯨꯒꯨꯝꯕ ꯐꯤꯔꯣꯜ ꯁꯦꯠꯂꯣꯕꯀꯣ ꯑꯗꯒꯤ ꯚꯤꯔꯒꯣ ꯀꯩꯅꯥ ꯔꯥꯁꯤꯒꯤꯗꯤ ꯀꯣꯄꯔ ꯍꯥꯏꯗꯤ ꯀꯣꯔꯤ ꯃꯆꯦꯠ ꯑꯃ ꯗ꯭ꯔꯦꯟꯗ ꯊꯥꯗꯔꯝꯃꯣ ꯍꯥꯏꯕꯅꯤꯀꯣ ꯊ꯭ꯔꯣ ꯑꯦ ꯀꯣꯄꯔ ꯑꯦꯠ ꯗ꯭ꯔꯦꯟ ꯍꯥꯏꯕꯅꯤ ꯋꯦꯌꯔ ꯃꯇꯦꯛ ꯑꯃ ꯑꯣꯏꯒꯦꯔꯥ ꯑꯗꯩ ꯀꯣꯔꯤ ꯃꯆꯦꯠ ꯑꯃ ꯑꯣꯏꯒꯦꯔꯥ ꯑꯦꯅꯤꯊꯤꯡ ꯑꯣꯏꯔꯣ ꯗ꯭ꯔꯦꯟꯗ ꯊꯥꯗꯔꯝꯃꯣ ꯑꯗꯒꯤꯗꯤ ꯑꯩꯈꯣꯏꯒꯤ ꯇꯨꯂꯥ ꯂꯤꯕ꯭ꯔꯥ ꯑꯁꯤꯗꯤ ꯀꯩꯅꯣ ꯑꯩꯈꯣꯏꯒꯤ ꯁꯪꯒꯣꯝ ꯑꯐꯝꯕ ꯈꯤꯇꯪ ꯍꯥꯞꯄꯒ ꯏꯔꯨꯖꯊꯣꯛꯑꯒ ꯆꯠꯂꯣꯀꯣ ꯏꯔꯨꯖꯅꯕ ꯏꯁꯤꯡꯗꯨꯗ ꯁꯪꯒꯣꯝ ꯈꯤꯇꯪ ꯊꯥꯗꯔꯣ ꯑꯗꯨꯒ ꯏꯔꯨꯖꯔꯣ ꯁ꯭ꯀꯣꯔꯄꯤꯌꯣꯗꯤ ꯁꯟꯕꯤꯗ ꯀꯔꯤꯒꯨꯝꯕ ꯈꯔ ꯄꯤꯖꯧ ꯍꯥꯏꯕꯅꯤ ꯁꯟꯕꯤ ꯂꯩꯇ꯭ꯔꯒꯅ ꯁꯟ ꯂꯥꯕꯁꯨ ꯌꯥꯏ ꯁꯟ ꯂꯥꯕ ꯅꯠꯇ꯭ꯔꯒꯅ ꯑꯦꯅꯤ ꯗꯣꯃꯦꯁꯇꯤꯛ ꯑꯦꯅꯤꯃꯦꯜꯗ ꯈ꯭ꯋꯥꯏ ꯐꯕꯗꯤ ꯅꯥꯄꯤ ꯆꯥꯕ ꯖꯤꯕꯗꯅꯗꯤ ꯐꯩ ꯐꯪꯗ꯭ꯔꯒꯗꯤ ꯗꯣꯃꯦꯁꯇꯤꯛꯇ ꯇꯧꯔꯣ ꯍꯥꯏꯗꯤ ꯈꯤꯇꯪ ꯍꯧꯖꯤꯛꯀꯤ ꯃꯇꯝꯁꯤꯗ ꯑꯗꯨꯒꯨꯝꯕ ꯊꯤꯕꯁꯤ ꯈꯤꯇꯪ ꯋꯥꯕꯒꯤ ꯆꯥꯟꯁꯦꯁꯇꯨ ꯈꯤꯇꯪ ꯂꯩ ꯑꯗꯨꯅ ꯑꯦꯅꯤ ꯗꯣꯃꯦꯁꯇꯤꯛ ꯑꯦꯅꯤꯃꯦꯜꯗ ꯀꯩꯅꯣꯝꯃ ꯄꯤꯖꯔꯣ ꯑꯗꯨꯒ ꯁ꯭ꯀꯣꯔꯄꯤꯌꯣ ꯀꯣ ꯑꯗꯒꯤꯗꯤ ꯁꯦꯖꯤꯇꯦꯔꯁꯁꯤꯗꯤꯅꯦ ꯆꯠꯂꯝꯗꯥꯏ ꯅꯪꯅ ꯊꯣꯛꯂꯛꯄꯒꯤ ꯃꯇꯝꯗꯨꯗ ꯑꯩꯈꯣꯏꯒꯤ ꯃ꯭ꯌꯨꯖꯤꯛ ꯑꯃꯈꯛ ꯇꯥꯎꯕ ꯅꯪꯅ ꯋꯥꯠ ꯏꯚꯔ ꯌꯨ ꯂꯥꯏꯛ ꯈ꯭ꯋꯥꯏꯗꯒꯤ ꯅꯪꯅ ꯄꯥꯝꯖꯕ ꯑꯗꯨ ꯅꯪꯅ ꯌꯨꯝꯗꯒꯤ ꯍꯦꯛ ꯊꯣꯛꯑꯝꯗꯥꯏꯁꯤꯗꯀꯣ ꯂꯤꯁꯇꯟ ꯑꯦ ꯃ꯭ꯌꯨꯖꯤꯛ ꯋꯥꯠ ꯏꯚꯔ ꯌꯨ ꯂꯥꯏꯛ ꯍꯥꯏꯕꯅꯤꯀꯣ ꯅꯪꯅ ꯈ꯭ꯋꯥꯏ ꯄꯥꯝꯕ ꯃ꯭ꯌꯨꯖꯤꯛ ꯑꯃꯈꯛ ꯆꯠꯂꯝꯗꯥꯏꯗꯨꯗ ꯇꯥꯎꯕꯀꯣ ꯀꯦꯄꯤꯀꯣꯟꯒꯤꯗꯤ ꯗꯣꯅꯦꯠ ꯔꯥꯏꯁ ꯍꯥꯏꯕꯅꯤ ꯆꯦꯡ ꯈꯔ ꯗꯥꯟ ꯇꯧꯔꯝꯃꯣ ꯍꯥꯏꯕꯅꯤ ꯅꯥꯏꯕꯔꯁꯇ ꯑꯗꯒꯤ ꯑꯦꯅꯤ ꯋꯥꯟ ꯀꯅꯥꯅꯣꯝꯗ ꯆꯦꯡ ꯈꯛꯇꯪ ꯄꯤꯊꯣꯛꯑꯝꯃꯣ ꯀꯣ ꯑꯦꯛꯋꯥꯔꯤꯌꯁ ꯀꯨꯝꯚ ꯔꯥꯁꯤꯒꯤꯗꯤ ꯗꯣꯅꯦꯠ ꯃꯤꯜꯛ ꯍꯥꯏꯕꯅꯤ ꯀꯅꯥꯅꯣꯝꯗ ꯁꯪꯒꯣꯝ ꯆꯥ ꯑꯣꯏꯅ ꯄꯤꯔꯣ ꯑꯃꯨꯜ ꯇꯥꯇꯥ ꯄꯤꯀꯦꯠ ꯃꯆꯥ ꯑꯃ ꯄꯤꯔꯁꯨ ꯌꯥꯏ ꯑꯣꯔ ꯁꯪꯒꯣꯝ ꯄꯤꯀꯦꯠ ꯑꯃ ꯄꯤꯔꯁꯨ ꯌꯥꯏ ꯅꯪꯅ ꯀꯟꯚꯤꯅꯤꯌꯦꯟꯠ ꯑꯣꯏꯒꯗꯕ ꯁꯪꯒꯣꯝ ꯑꯃ ꯈꯜꯂꯣ ꯑꯗꯨꯒ ꯗꯥꯟ ꯇꯧꯔꯣ ꯄꯥꯏꯁꯦꯁ ꯃꯤꯅꯔꯥꯁꯤꯒꯤꯗꯤ ꯆꯅꯥꯁꯦ ꯏꯁꯤꯡꯗ ꯂꯪꯊꯔꯝꯃꯣꯕ ꯀꯕꯨꯂꯤ ꯆꯅꯥ ꯍꯥꯏꯗꯨꯁꯨ ꯌꯥꯏ ꯑꯩꯈꯣꯏ ꯆꯨꯝꯅꯩ ꯆꯅꯥꯗꯨꯁꯨ ꯌꯥꯏꯀꯣ ꯑꯍꯤꯡꯕꯗꯣ ꯑꯗꯨꯏꯗꯣ ꯏꯁꯤꯡꯗ ꯂꯪꯊꯔꯝꯃꯣ ꯑꯗꯨꯒ ꯉꯁꯥꯏꯒꯤ ꯗꯥꯎ ꯌꯥꯕꯗꯣ ꯃꯗꯨ ꯑꯣꯏꯗꯣꯏꯅꯤ ꯂꯛꯀꯣ ꯂꯛ ꯍꯥꯏꯁꯤꯁꯨ ꯑꯉꯛꯄ ꯃꯈꯜ ꯑꯃ ꯑꯣꯏꯗꯣꯏꯅꯤ ꯑꯗꯨꯅ ꯍꯥꯏꯔꯤꯕ ꯔꯤꯃꯦꯗꯤꯁꯤꯡꯁꯦ ꯄꯥꯡꯊꯣꯛꯑꯣ ꯀ꯭ꯂꯥꯁ 10 ꯈ꯭ꯋꯥꯏꯗꯒꯤ ꯂꯥꯏꯐꯇ ꯏꯗꯨꯀꯦꯁꯟꯒꯤ ꯂꯥꯏꯐꯁꯤꯗꯩꯁꯤꯗ ꯃꯍꯩ ꯇꯝꯕꯒꯤ ꯂꯥꯏꯐꯁꯤꯗ ꯈ꯭ꯋꯥꯏꯗꯒꯤ ꯆꯥꯎꯕ ꯑꯗꯨꯒꯨꯝꯕ ꯄꯜ ꯑꯃꯈꯛꯅꯤ ꯁꯤ ꯂꯥꯟꯕꯁꯤ ꯌꯥꯝꯅ ꯑꯩꯈꯣꯏꯒꯤ ꯃꯇꯝꯗꯨꯗꯗꯤ ꯀ꯭ꯂꯥꯁ 10 ꯄꯥꯁ ꯇꯧꯕ ꯀꯥꯏꯁꯤ ꯌꯥꯝ ꯋꯥꯕ ꯊꯕꯛ ꯑꯃ ꯑꯣꯏꯅꯈꯤ ꯑꯗꯨꯕꯨ ꯍꯧꯖꯤꯛꯇꯤ ꯑꯩꯈꯣꯏꯒꯤ ꯏꯆꯥꯁꯤꯡꯒꯤ ꯃꯇꯝꯁꯤꯗꯗꯤ ꯄꯥꯁ ꯇꯧꯕꯒꯤ ꯄꯥꯔꯁꯦꯟꯇꯦꯖ ꯑꯗꯒꯤ ꯃꯥꯔꯛ ꯁꯦꯀ꯭ꯌꯣꯔ ꯇꯧꯕꯒꯤ ꯑꯁꯤꯅꯆꯤꯡꯕ ꯃꯌꯥꯝꯁꯤꯗꯤ ꯌꯥꯝꯅ ꯋꯥꯡꯉꯦ ꯑꯗꯨꯅ ꯅꯣꯏꯁꯨ ꯗꯥꯎꯁꯤ ꯌꯥꯗꯅ
ꯑꯗꯒꯤ ꯅꯪꯅ ꯄꯥꯖꯔꯨꯕꯅꯆꯤꯡꯕ ꯃꯌꯥꯝꯗꯣ ꯂꯣꯏꯅ ꯍꯪꯉꯛꯄ ꯍꯥꯏꯗꯨ ꯑꯣꯏꯗꯅ ꯃꯥꯔꯛꯁꯦ ꯋꯥꯡꯅ ꯇꯧꯗꯅ ꯁꯤꯃ ꯍꯦꯛ ꯂꯥꯟꯕꯁꯦ ꯁꯤꯗꯩꯗꯤ ꯅꯣꯏꯗ ꯇꯦꯟꯁꯟ ꯐ꯭ꯔꯤ ꯅꯦꯛꯁ 2 ꯏꯌꯔ ꯂꯩꯔꯒ ꯑꯃꯈꯛꯇꯪꯒ ꯂꯩꯔꯤꯀꯣ ꯁꯤ ꯑꯣꯏꯔꯒꯗꯤ ꯂꯥꯏꯐꯁꯤ ꯄꯨꯔꯥ ꯁꯦꯇꯜ ꯇꯧꯕ ꯅꯠꯇ꯭ꯔꯒ ꯇꯧꯗꯕꯁꯤ ꯗꯤꯁꯥꯏꯠ ꯇꯧꯗꯣꯏꯅꯤ ꯂꯥꯏꯔꯤꯛ ꯌꯥꯝ ꯀꯟꯅ ꯄꯥꯔꯣ ꯍꯥꯏꯔꯤꯕ ꯂꯥꯏꯔꯤꯛ ꯄꯥꯕꯒ ꯂꯣꯏꯅꯅ ꯅꯪꯅ ꯄꯥꯖꯔꯤꯕ ꯈꯔꯗꯣ ꯔꯤꯃꯦꯗꯤꯁꯤ ꯇꯧꯔꯒ ꯂꯣꯏꯅꯃꯛ ꯌꯥꯎꯔꯛꯄ ꯑꯣꯏꯔꯁꯅꯨ ꯍꯥꯏꯔꯒ ꯚꯤꯗꯤꯑꯣꯁꯤ ꯂꯣꯏꯁꯤꯜꯂꯤ ꯅꯦꯛꯁꯇ ꯑꯩꯈꯣꯏꯒꯤ 4 ꯃꯥꯔꯆꯀꯤ ꯚꯤꯗꯤꯑꯣꯗꯨ ꯑꯊꯨꯕ ꯃꯇꯝꯗ ꯊꯥꯒꯠꯂꯛꯀꯦ ꯊꯦꯡꯛ ꯌꯨ ꯑꯣꯜ